ꯅꯨꯡꯁꯤꯕꯤꯒꯗꯕ ꯃꯤꯅ ꯅꯨꯡꯁꯤꯕꯤꯗ꯭ꯔꯕꯗ ꯀꯔꯤ ꯑꯃꯨꯛ ꯍꯥꯏꯔꯨꯅꯤ ꯑꯍꯦꯟꯕ ꯀꯔꯤꯁꯨ ꯄꯥꯝꯗ꯭ꯔꯦ ꯑꯩꯕꯨ ꯃꯥꯅ ꯊꯤꯅ ꯉꯥꯡꯗꯅ ꯊꯥꯗꯣꯛꯄꯤꯔꯛꯈꯤ ꯌꯥꯝꯅ ꯊꯤꯅ ꯅꯨꯡꯁꯤꯕ ꯈꯪꯗꯕꯒꯤ ꯃꯑꯣꯡꯗ ꯃꯥꯁꯨ ꯅꯨꯄꯤꯅꯤ ꯊꯃꯣꯏ ꯄꯥꯜꯂꯝꯒꯅꯤ ꯍꯥꯏꯅ ꯈꯟꯕꯅꯤ ꯑꯗꯨꯕꯨ ꯃꯥꯗꯤ ꯊꯃꯣꯏ ꯄꯥꯜꯂꯝꯗ꯭ꯔꯦ ꯏꯇꯤ ꯏꯄꯥ ꯅꯠꯇꯅ ꯅꯨꯡꯁꯤꯖꯔꯨꯕ ꯑꯩꯅ ꯏꯔꯥꯜ ꯑꯣꯏꯔ ꯃꯥꯜꯂꯦ ꯋꯥꯖꯅꯕ ꯅꯨꯡꯁꯤꯔꯕ ꯑꯗꯣ ꯑꯗꯨꯕꯨ ꯑꯣꯏꯔ ꯃꯥꯜꯂꯦ ꯅꯨꯡꯁꯤꯕꯗꯤ ꯃꯥꯒ ꯊꯦꯡꯅꯔꯕꯗꯤ ꯃꯁꯛ ꯈꯪꯈ꯭ꯔꯦ ꯑꯗꯨꯕꯨ ꯀꯥꯏꯅꯕꯗꯤ ꯈꯪꯍꯧꯗ꯭ꯔꯦ ꯃꯩꯆꯥꯛꯇꯤ ꯈꯪꯍꯧꯔꯦ ꯄꯨꯟꯁꯤ ꯆꯨꯞꯄ ꯃꯩꯆꯥꯛꯁꯦ ꯐꯪꯗꯨꯅ ꯑꯗꯨꯝ ꯂꯦꯜꯂꯗꯧꯕ ꯃꯥꯜꯂꯦ ꯅꯨꯡꯁꯤꯕ ꯃꯁꯛ ꯈꯪꯗꯕꯤ ꯌꯦꯠꯂꯔꯣꯏ ꯑꯃꯨꯛ ꯅꯐꯝꯗ ꯅꯨꯡꯁꯤꯕ ꯃꯁꯛ ꯈꯪꯗꯕꯤ ꯌꯦꯠꯂꯔꯣꯏ ꯑꯃꯨꯛ ꯅꯐꯝꯗ ꯍꯥꯏꯔꯔꯣꯏ ꯇꯝꯂꯔꯣꯏ 이쯤시나 나fam다 눈금나 깐크비 타모이도다 하이라로 난기 푹닝기 아빵바다 옛레로 야목